السلام عليكم ورحمة الله وبركاته. نحمده ونصلي على رسوله الكريم، أما بعد، فأعوذ بالله من الشيطان الرجيم. بسم الله الرحمن الرحيم. شهر رمضان الذي أنزل فيه القرآن هدى للناس وبينات من الهدى والفرقان. صدق الله العظيم. وروي عن رسول الله صلى الله عليه وسلم قال: من سلمت له رمضان فسلمت له السنة. وقال رسول الله صلى الله عليه وسلم: من صام رمضان إيمانا واحتسابا غفر له ما تقدم من ذنبه، أو كما قال رسول الله صلى الله عليه وسلم. ꯅꯨꯡꯁꯤꯖꯔꯕ ꯃꯔꯨꯞ ꯃꯄꯥꯡꯁꯤꯡ, ꯆꯠꯂꯤꯕ ꯊꯥ ꯁꯍꯕꯥꯅꯨꯜ ꯃꯨꯑꯖꯝꯒꯤ ꯊꯥ ꯑꯁꯤ ꯂꯣꯏꯁꯤꯜꯂꯛꯀꯗꯧꯔꯦ, ꯔꯃꯖꯥꯟꯒꯤ ꯊꯥ ꯍꯧꯒꯗꯧꯔꯦ꯫ ꯂꯥꯛꯀꯗꯧꯔꯤꯕ ꯔꯃꯖꯥꯅꯨꯜ ꯃꯨꯕꯥꯔꯛ ꯑꯁꯤꯒꯤ ꯃꯥꯒꯤ ꯐꯖꯤꯂꯠ, ꯃꯥꯒꯤ ꯕꯔꯀꯠꯀꯤ ꯃꯔꯝꯗ ꯃꯌꯥꯝꯒꯤ ꯃꯃꯥꯡꯗ ꯂꯥꯏꯞꯇ ꯋꯥꯐꯝ ꯈꯔ ꯊꯝꯖꯒꯦ꯫ ꯑꯜꯂꯥꯍ ꯇꯕꯥꯔꯛ ꯋ ꯇꯥꯂꯥꯅ ꯈꯨꯗ ꯏꯁꯥꯁꯨ, ꯌꯦꯡꯕꯤꯔꯤꯕ ꯇꯥꯕꯤꯔꯤꯕ ꯃꯌꯥꯝ ꯄꯨꯝꯅꯃꯛꯁꯨ ꯑꯃꯜꯒꯤ ꯇꯧꯐꯤꯛ ꯄꯤꯅꯕꯤꯁꯅꯨ꯫ ꯔꯃꯖꯥꯅꯨꯜ ꯃꯨꯕꯥꯔꯛꯀꯤ ꯊꯥ ꯑꯁꯤ ꯌꯥꯝꯅ ꯃꯇꯤꯛ ꯃꯒꯨꯟ ꯂꯩꯕ ꯊꯥꯅꯤ꯫ ꯊꯥ 12 ꯑꯁꯤꯒꯤ ꯃꯅꯨꯡꯗ ꯑꯜꯂꯥꯍ ꯇꯕꯥꯔꯛ ꯋ ꯇꯥꯂꯥꯅ ꯈ꯭ꯋꯥꯏꯗꯒꯤ ꯃꯇꯤꯛ ꯃꯒꯨꯟ ꯋꯥꯡꯍꯟꯕ ꯊꯥ ꯍꯥꯏꯔꯒꯗꯤ ꯔꯃꯖꯥꯅꯨꯜ ꯃꯨꯕꯥꯔꯛꯀꯤ ꯊꯥ ꯑꯁꯤꯅꯤ꯫ ꯍꯥꯏꯔꯤꯕ ꯊꯥ ꯑꯁꯤ ꯔꯍꯃꯠꯀꯤ ꯊꯥꯅꯤ, ꯊꯥ ꯑꯁꯤ ꯕꯔꯀꯠꯀꯤ ꯊꯥꯅꯤ, ꯊꯥ ꯑꯁꯤ ꯑꯜꯂꯥꯍ ꯇꯕꯥꯔꯛ ꯋ ꯇꯥꯂꯥꯅ ꯃꯤꯑꯣꯏꯕꯁꯤꯡꯕꯨ ꯃꯍꯥꯛꯀꯤ ꯑꯖꯥꯕꯇꯒꯤ ꯀꯟꯕꯤꯅꯕ ꯊꯥꯅꯤ꯫ ꯒꯣꯌꯥ ꯊꯥ ꯑꯁꯤ ꯔꯍꯃꯠ ꯑꯃꯁꯨꯡ ꯕꯔꯀꯠꯀꯤ ꯅꯥꯀꯦꯟ ꯊꯥꯅꯤ꯫ ꯑꯣꯔ ꯀꯨꯔꯥꯟ ꯀꯔꯤꯝꯗ ꯑꯜꯂꯥꯍ ꯇꯕꯥꯔꯛ ꯋ ꯇꯥꯂꯥꯅ ꯍꯥꯏꯗꯣꯛꯄꯤꯔꯤ, "شهر رمضان الذي أنزل فيه القرآن هدى للناس وبينات من الهدى والفرقان." ꯒꯣꯌꯥ ꯑꯜꯂꯥꯍ ꯇꯕꯥꯔꯛ ꯋ ꯇꯥꯂꯥꯅ ꯔꯃꯖꯥꯅꯨꯜ ꯃꯨꯕꯥꯔꯛꯀꯤ ꯊꯥ ꯑꯁꯤ ꯃꯍꯥꯛꯀꯤ ꯃꯇꯤꯛ ꯃꯒꯨꯟ ꯂꯩꯈ꯭ꯔꯕ, ꯃꯍꯥꯛꯀꯤ ꯁꯦꯡꯈ꯭ꯔꯕ ꯀꯂꯥꯃꯦ ꯄꯥꯛ, ꯀꯨꯔꯥꯟ ꯃꯖꯤꯗ, ꯀꯨꯔꯥꯟ ꯐꯨꯔꯀꯥꯟ, ꯀꯨꯔꯥꯟ ꯀꯔꯤꯝ ꯑꯁꯤ ꯃꯁꯤ ꯊꯥꯅꯅꯕꯒꯤꯗꯃꯛꯇ, ꯅꯨꯖꯨꯜ ꯇꯧꯅꯅꯕꯒꯤꯗꯃꯛꯇ ꯃꯨꯟꯇꯈꯕ ꯇꯧꯈꯤꯕ, ꯍꯥꯏꯕꯗꯤ ꯈꯟꯒꯠꯈꯤꯕ ꯊꯥ ꯑꯗꯨ ꯔꯃꯖꯥꯟ ꯃꯨꯕꯥꯔꯛꯀꯤ ꯊꯥ ꯑꯁꯤꯅꯤ꯫ ꯍꯥꯏꯔꯤꯕ ꯊꯥ ꯑꯁꯤ ꯌꯥꯝꯅ ꯃꯇꯤꯛ ꯃꯒꯨꯟ ꯂꯩ꯫ ꯊꯥ ꯑꯁꯤꯗ ꯐꯔꯤꯁꯇꯥꯁꯤꯡꯅ ꯑꯍꯤꯡꯒꯤ ꯁꯔꯨꯛꯇ ꯏꯑꯂꯥꯟ ꯇꯧꯏ, ꯂꯥꯎꯏ, "ꯀꯅꯥ ꯂꯩꯕꯒꯦ ꯃꯍꯥꯛꯀꯤ ꯒꯨꯅꯥꯒꯤ ꯃꯔꯝꯗ ꯍꯥꯏꯖꯅꯤꯡꯕ, ꯒꯨꯅꯥ ꯀꯣꯛꯊꯣꯛꯅꯅꯉꯥꯏꯒꯤꯗꯃꯛꯇ ꯑꯜꯂꯥꯍꯗ ꯍꯥꯏꯖꯒꯗꯕ ꯀꯅꯥ ꯂꯩ? ꯔꯤꯖꯛꯀꯤꯗꯃꯛꯇ ꯑꯜꯂꯥꯍꯗ ꯍꯥꯏꯖꯒꯗꯕ ꯀꯅꯥ ꯂꯩ? ꯖꯍꯟꯅꯝꯒꯤ ꯃꯩꯗꯒꯤ ꯀꯟꯕꯤꯅꯉꯥꯏꯒꯤꯗꯃꯛꯇ ꯍꯥꯏꯖꯒꯗꯕ ꯀꯅꯥ ꯂꯩ?" ꯍꯥꯏꯅ ꯐꯔꯤꯁꯇꯥꯁꯤꯡꯅ ꯔꯝꯖꯥꯟꯒꯤ ꯑꯍꯤꯡꯒꯤ ꯁꯔꯨꯛꯁꯤꯡꯁꯤꯗ, ꯃꯦꯔꯦ ꯃꯣꯍꯇꯔꯝ, ꯅꯨꯡꯁꯤꯖꯔꯕ ꯃꯔꯨꯞ ꯃꯄꯥꯡꯁꯤꯡ, ꯏꯑꯂꯥꯟ ꯇꯧꯏ꯫ ꯑꯗꯨꯅ ꯒꯣꯌꯥ ꯍꯥꯏꯔꯤꯕ ꯊꯥ ꯑꯁꯤ ꯑꯜꯂꯥꯍꯒꯤ ꯔꯍꯃꯠ ꯊꯥꯕꯤꯔꯛꯀꯗꯕ ꯑꯣꯔ ꯑꯜꯂꯥꯍꯒꯤ ꯕꯔꯀꯠꯁꯤꯡ ꯍꯩꯊꯕꯤꯔꯛꯀꯗꯕ ꯑꯗꯨꯒꯨꯝꯂꯕ ꯃꯇꯤꯛ ꯃꯒꯨꯟ ꯂꯩꯕ ꯊꯥꯅꯤ꯫ ꯑꯣꯔ ꯑꯍꯥꯟꯕꯗ ꯑꯩꯅ ꯁꯣꯟꯖꯈꯤꯕ ꯍꯗꯤꯁ, ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯁꯅꯥꯌꯥꯊꯪ, "ꯃꯟ ꯁꯂꯤꯃꯠ ꯂꯍꯨ ꯔꯃꯖꯥꯟ ꯐꯁꯂꯤꯃꯠ ꯂꯍꯨ ꯁꯅꯥ"꯫ ꯀꯅꯥꯒꯨꯝꯕꯅ ꯔꯃꯖꯥꯟꯒꯤ ꯊꯥꯁꯤ ꯃꯁꯤ ꯁꯍꯤ ꯁꯂꯥꯃꯠꯀꯤ ꯁꯥꯠꯇ ꯍꯧꯍꯜꯂꯕꯗꯤ, ꯑꯜꯂꯥꯍ ꯇꯕꯥꯔꯛ ꯋ ꯇꯥꯂꯥꯅ ꯆꯍꯤꯁꯤꯃ ꯁꯍꯤ ꯁꯂꯥꯃꯠꯀ ꯂꯣꯏꯅꯅ ꯍꯧꯍꯟꯒꯅꯤ꯫ ꯔꯃꯖꯥꯟ ꯁꯍꯤ ꯁꯂꯥꯃꯠꯀꯤ ꯁꯥꯠꯇ ꯍꯧꯍꯟꯕ ꯍꯥꯏꯕꯁꯤꯒꯤ ꯃꯇꯂꯕꯇꯤ, ꯕꯤꯜꯈꯨꯁꯨꯁ ꯑꯣꯏꯅ ꯔꯃꯖꯥꯟꯗ ꯇꯧꯒꯗꯕ ꯏꯕꯥꯗꯠꯁꯤꯡ, ꯈꯥꯁ ꯑꯣꯏꯅ ꯑꯩꯈꯣꯏ ꯔꯃꯖꯥꯟ ꯊꯥꯁꯤꯃ ꯔꯣꯖꯥ ꯍꯦꯟꯕ, ꯍꯥꯏꯔꯤꯕ ꯔꯃꯖꯥꯟ ꯊꯥꯁꯤꯃ ꯔꯣꯖꯥ ꯍꯦꯟꯕ ꯑꯁꯤ ꯃꯨꯁꯜꯃꯥꯟ ꯑꯀꯜ ꯂꯩꯔꯕ, ꯕꯥꯂꯤꯒ ꯐꯥꯔꯕ ꯅꯨꯄꯥ ꯅꯨꯄꯤ ꯈꯨꯗꯤꯡꯃꯛꯀꯤ ꯃꯊꯛꯇ ꯐꯔꯖꯦ ꯑꯥꯏꯟꯅꯤ꯫ ꯇꯣ ꯀꯔꯤꯒꯨꯝꯕ ꯀꯅꯥꯒꯨꯝꯕ ꯑꯃꯅ ꯔꯃꯖꯥꯟꯒꯤ ꯊꯥꯁꯤꯃ ꯏꯈ꯭ꯂꯥꯁꯀ ꯂꯣꯏꯅꯅ ꯑꯜꯂꯥꯍ ꯈꯛꯅ ꯌꯥꯕꯤꯅꯉꯥꯏꯒꯤꯗꯃꯛꯇ ꯔꯣꯖꯥ ꯍꯦꯜꯂꯕꯗꯤ, ꯑꯜꯂꯥꯍ ꯇꯕꯥꯔꯛ ꯋ ꯇꯥꯂꯥꯅ ꯃꯍꯥꯛꯉꯣꯟꯗ ꯇꯛꯋꯥ ꯍꯥꯞꯆꯤꯟꯕꯤꯒꯅꯤ꯫ ꯇꯛꯋꯥꯒꯤ ꯃꯇꯂꯕꯇꯤ, ꯇꯛꯋꯥ ꯍꯥꯏꯕꯗꯤ ꯀꯗꯥꯏꯕꯨ ꯀꯧꯕꯒꯦ ꯍꯥꯏꯕ ꯃꯇꯝꯗ, ꯁꯥꯈ꯭ꯔꯕ ꯅꯨꯡꯊꯤꯟꯒꯤ ꯃꯩꯁꯥ ꯑꯣꯔ ꯏꯁꯤꯡ ꯈꯧꯔꯥꯡꯕꯅ ꯂꯣꯏꯔꯕ, ꯍꯥꯏꯔꯤꯕ ꯈꯧꯔꯥꯡꯕ ꯑꯗꯨ, ꯃꯗꯨ ꯂꯩꯅ ꯂꯩꯅ ꯃꯍꯥꯛꯀꯤ ꯃꯃꯥꯡꯗ ꯐ꯭ꯔꯤꯖꯀꯤ ꯏꯁꯤꯡꯁꯨ ꯂꯩꯔꯤꯕ, ꯃꯗꯨ ꯊꯛꯅꯤꯡꯕꯅ ꯂꯣꯏꯔꯕ, ꯂꯦꯀꯤꯟ ꯑꯜꯂꯥꯍꯕꯨ ꯀꯤꯕ ꯃꯔꯝꯗꯒꯤ ꯑꯜꯂꯥꯍꯗꯤ ꯎꯔꯤ ꯍꯥꯏꯕꯁꯤ ꯃꯁꯤ ꯈꯜꯂꯒ ꯊꯛꯇꯗꯨꯅ ꯈꯥꯡꯕ ꯑꯁꯤ ꯃꯁꯤ ꯇꯛꯋꯥꯅꯤ꯫ ꯑꯗꯨꯅ ꯃꯍꯥꯛꯉꯣꯟꯗ ꯍꯥꯏ, ꯀꯅꯥꯒꯨꯝꯕꯅ ꯅꯍꯥꯛꯉꯣꯟꯗ ꯂꯨꯄꯥ ꯂꯥꯈ 2 ꯄꯤꯒꯦ, ꯅꯪ ꯔꯣꯖꯥ ꯀꯥꯏꯊꯣꯛꯎ, ꯂꯦꯀꯤꯟ ꯃꯍꯥꯛꯅ ꯍꯥꯏ, "إني أخاف الله, ꯑꯩ ꯑꯜꯂꯥꯍꯕꯨ ꯀꯤꯖꯩ, ꯔꯣꯖꯥ ꯀꯥꯏꯊꯣꯛꯂꯣꯏ" ꯍꯥꯏ꯫ ꯁꯤ ꯀꯔꯤꯒꯤꯅꯣ? ꯃꯉꯣꯟꯗ ꯇꯛꯋꯥ ꯂꯩꯕꯒꯤꯅꯦꯕ꯫ ꯃꯗꯨꯅꯤ ꯀꯨꯔꯥꯟ ꯀꯔꯤꯝꯗ ꯑꯜꯂꯥꯍꯅ ꯍꯥꯏꯔꯤꯕ, "وأما من خاف مقام ربه ونهى النفس عن الهوى فإن الجنة هي المأوى"꯫ ꯑꯜꯂꯥꯍꯒꯤ ꯃꯃꯥꯡꯗ ꯅꯣꯡꯃꯗꯤ ꯂꯦꯞꯂꯨꯒꯅꯤ ꯍꯥꯏꯕꯒꯤ ꯑꯀꯤꯕꯁꯤ ꯂꯩꯔꯒ ꯃꯍꯥꯛꯅ, ꯃꯦꯔꯦ ꯃꯣꯍꯇꯔꯝ ꯕꯨꯖꯨꯔꯒ ꯗꯣꯁꯇꯣ, ꯒꯨꯅꯥ ꯊꯥꯗꯣꯛꯂꯤꯕ ꯑꯁꯦ ꯃꯁꯤ ꯃꯍꯥꯛꯉꯣꯟꯗ ꯇꯛꯋꯥ ꯂꯩꯕꯒꯤ ꯈꯨꯗꯝꯅꯦ꯫ ꯁꯤꯅ ꯔꯝꯖꯥꯟ ꯁꯍꯤ ꯁꯂꯥꯃꯠꯀꯤ ꯁꯥꯠꯇ ꯍꯧꯍꯟꯕꯒꯤ ꯃꯇꯂꯕ ꯑꯃꯅꯤ꯫ ꯑꯅꯤꯁꯨꯕ ꯃꯇꯂꯕꯅ ꯔꯃꯖꯥꯅꯨꯜ ꯃꯨꯕꯥꯔꯛꯀꯤ ꯊꯥꯁꯤꯃ ꯇꯔꯥꯋꯤ ꯁꯣꯟꯕ, ꯇꯔꯥꯋꯤꯒꯤ ꯅꯃꯥꯖ ꯑꯁꯤ ꯁꯣꯟꯕ꯫ ꯃꯁꯤ ꯐꯔꯖꯇꯤ ꯅꯠꯇꯦ, ꯋꯥꯖꯤꯕꯇꯤ ꯅꯠꯇꯦ, ꯁꯨꯟꯅꯠꯅꯤ꯫ ꯃꯁꯤ ꯕꯤꯜ ꯏꯖꯃꯥ, ꯎꯝꯃꯠ ꯄꯨꯝꯅꯃꯛꯀꯤ ꯏꯖꯃꯥ ꯑꯣꯏꯔꯕ ꯑꯗꯨꯝꯂꯕ ꯋꯥꯐꯝꯅꯤ, ꯁꯨꯟꯅꯠꯅꯤ꯫ ꯍꯥꯏꯔꯤꯕ ꯇꯔꯥꯋꯤꯒꯤ ꯅꯃꯥꯖ ꯑꯁꯤ ꯔꯣꯖꯥꯗꯥꯔꯁꯤꯡꯅ ꯊꯥꯁꯤꯃ ꯑꯩꯈꯣꯏ ꯉꯝꯂꯕꯗꯤ ꯀꯨꯔꯥꯟ ꯁꯔꯤꯐ ꯃꯄꯨꯝꯁꯤꯃ ꯇꯥꯕ, ꯉꯝꯇ ꯉꯝꯗ꯭ꯔꯒꯅ ꯁꯔꯨꯛ ꯈꯔꯗꯤ ꯀꯨꯔꯥꯟ ꯃꯄꯨꯝꯁꯤꯃ ꯑꯩꯈꯣꯏ ꯇꯥꯅꯕ ꯍꯣꯠꯅꯕ꯫ ꯑꯣꯔ ꯇꯔꯥꯋꯤꯒꯤ ꯅꯃꯥꯖ ꯑꯁꯤ ꯃꯁꯤ ꯑꯩꯈꯣꯏ ꯊꯥꯗꯣꯛꯄ ꯌꯥꯗꯦ, ꯖꯃꯥꯠꯀꯤ ꯁꯥꯠꯇ, ꯃꯁꯖꯤꯗꯇ ꯖꯃꯥꯠꯀꯤ ꯁꯥꯠꯇ ꯁꯣꯟꯅꯕ ꯍꯣꯠꯅꯒꯗꯕꯅꯤ꯫ ꯁꯤꯅ ꯑꯩꯈꯣꯏꯒꯤ ꯔꯃꯖꯥꯟ ꯃꯨꯕꯥꯔꯛꯀꯤ ꯁꯍꯤ ꯁꯂꯥꯃꯠꯀꯤ ꯁꯥꯠꯇ ꯍꯧꯍꯟꯕꯒꯤ ꯃꯇꯂꯕꯅꯤ꯫ ꯑꯗꯨꯅ ꯅꯨꯡꯁꯤꯖꯔꯕ ꯃꯔꯨꯞ ꯃꯄꯥꯡꯁꯤꯡ, ꯔꯣꯖꯥꯒꯤ ꯐꯖꯤꯂꯠ, ꯔꯣꯖꯥꯗꯥꯔꯁꯤꯡꯕꯨ ꯏꯐꯇꯥꯔ ꯇꯧꯕꯒꯤ ꯐꯖꯤꯂꯠ ꯃꯁꯤ ꯌꯥꯝꯅ ꯂꯩꯈ꯭ꯔꯦ꯫ ꯍꯧꯖꯤꯛ ꯔꯣꯖꯥ ꯂꯥꯛꯀꯗꯧꯔꯦ, ꯏꯟꯁꯥ ꯑꯜꯂꯥꯍ ꯂꯥꯛꯀꯗꯧꯔꯤꯕ ꯖꯨꯃꯥꯁꯤꯗ ꯑꯩꯈꯣꯏꯒꯤ ꯁꯗꯔ ꯕꯖꯥꯔ ꯖꯥꯃꯦ ꯃꯁꯖꯤꯗꯀꯤ ꯎꯁꯇꯥꯖꯤ ꯃꯨꯍꯇꯔꯝ ꯍꯖꯔꯠ ꯃꯧꯂꯥꯅꯥ ꯖꯤꯌꯥꯎꯗꯤꯟ ꯄꯦꯁ ꯏꯃꯥꯝ ꯁꯥꯍꯕꯀꯤ ꯔꯣꯖꯥꯒꯤ ꯃꯇꯥꯡꯗ ꯕꯌꯥꯟ ꯂꯥꯛꯀꯅꯤ, ꯂꯥꯏꯚ ꯊꯥꯗꯣꯔꯛꯀꯅꯤ꯫ ꯏꯟꯁꯥ ꯑꯜꯂꯥꯍ ꯑꯩꯈꯣꯏ ꯈꯨꯗꯤꯡꯃꯛ ꯇꯥꯃꯤꯟꯅꯁꯤ꯫ ꯑꯣꯔ ꯑꯜꯂꯥꯍ ꯇꯥꯂꯥꯅ ꯑꯩꯅ ꯃꯌꯥꯝꯒꯤ ꯃꯃꯥꯡꯗ ꯊꯝꯈ꯭ꯔꯤꯕ ꯋꯥꯐꯝ ꯈꯔ ꯑꯁꯤ ꯑꯩꯈꯣꯏ ꯈꯨꯗꯤꯡꯃꯛ ꯑꯃꯜ ꯇꯧꯕ ꯉꯝꯕꯒꯤ ꯄꯥꯡꯒꯜ ꯍꯥꯞꯄꯤꯕ ꯑꯣꯏꯁꯅꯨ꯫ وآخر دعوانا أن الحمد لله رب العالمين.